ꯍꯥꯏ ꯃꯌꯥꯝ, ꯅꯨꯡꯉꯥꯏꯕ ꯋꯥꯔꯤ ꯑꯃ ꯇꯥꯃꯤꯟꯅꯁꯤ ꯃꯌꯥꯝ, ꯑꯗꯨꯒ ꯅꯣꯛꯃꯤꯟꯅꯁꯤꯀꯣ꯫ ꯑꯩꯈꯣꯏ ꯄꯥꯕꯨꯡ ꯑꯃꯈꯛꯅ ꯇꯨꯜꯁꯤ ꯀꯣ, ꯕ꯭ꯔꯤꯟꯗꯥ ꯗꯦꯕꯤꯁꯦ ꯀꯟꯅ ꯄꯨꯖꯥ ꯇꯧꯖꯔꯤꯉꯩꯗ ꯕ꯭ꯔꯤꯇꯤꯁ ꯑꯃꯈꯛꯅ ꯂꯥꯛꯑꯒ ꯍꯥꯏꯕꯅꯦꯕ, "ꯑꯦ, ꯌꯨ ꯐꯨꯜ ꯃꯩꯇꯩ, ꯅꯪ ꯀꯔꯤ ꯇꯧꯔꯦ?" ꯍꯥꯏꯕ꯫ ꯑꯗꯨꯒ ꯍꯧꯖꯤꯛ ꯄꯥꯕꯨꯡꯁꯤꯅ ꯍꯥꯏꯕ, "ꯑꯩ ꯕ꯭ꯔꯤꯟꯗꯥ ꯗꯦꯕꯤ ꯈꯨꯔꯨꯝꯖꯔꯤꯕꯤ ꯑꯁꯤ ꯑꯩꯈꯣꯏꯒꯤ ꯒꯣꯗꯦꯁꯅꯤꯀꯣ, ꯃꯗꯔ ꯒꯣꯗꯅꯤꯀꯣ꯫" ꯕ꯭ꯔꯤꯇꯤꯁꯅ ꯍꯥꯏꯕ, "ꯌꯨ ꯐꯨꯜ, ꯑꯁꯤꯕꯨ, ꯑꯁꯤꯒꯤ ꯇꯨꯜꯁꯤ ꯑꯁꯤ ꯒꯣꯗꯦꯁꯅꯤ" ꯀ ꯍꯥꯏꯅ ꯕꯠ ꯕꯠ ꯀꯛꯊꯠꯄꯗꯨꯅꯦꯕ꯫ ꯄꯥꯕꯨꯡꯁꯤꯅ ꯁꯥꯎꯔꯦꯕ, ꯁꯥꯎꯔꯦꯕ꯫ "ꯅꯪ ꯈꯪꯒꯅꯤꯗꯣ" ꯍꯥꯏꯅ꯫ ꯑꯗꯣ ꯕ꯭ꯔꯤꯇꯤꯁꯅ ꯍꯪꯉꯦ, "ꯑꯁꯤ ꯅꯪꯒꯤ ꯒꯣꯗꯦꯁ ꯑꯣꯏꯔꯗꯤ ꯅꯪꯒꯤ ꯒꯣꯗ ꯀꯗꯥꯏꯗꯅꯣ?" ꯍꯥꯏꯅ ꯍꯥꯏꯕ꯫ ꯄꯥꯕꯨꯡꯁꯤꯅꯅꯦ, ꯑꯁ, ꯃꯥꯅ ꯌꯥꯝ ꯊꯤꯅ ꯁꯥꯎꯔꯝꯃꯦ, "ꯅꯪ ꯈꯪꯒꯅꯤ꯫ ꯄꯨꯖꯃꯤ, ꯂꯥꯎ ꯆꯠꯁꯤ" ꯍꯥꯏꯗꯅ ꯍꯣꯃꯨꯗꯣ ꯍꯥꯏꯔꯦ, "ꯑꯁꯤ ꯑꯩꯈꯣꯏꯒꯤ ꯒꯣꯗꯅꯦꯅ꯫" ꯕ꯭ꯔꯤꯇꯤꯁꯅꯅꯦ, "Oh, Meitei, this is your god" ꯀꯥꯏꯅ ꯃꯥꯅ ꯁꯥꯎꯗ ꯕꯠ ꯕꯠ ꯀꯛꯊꯠꯂꯦ꯫ ꯀꯛꯊꯠꯄꯗꯒꯤ ꯍꯣꯃꯨꯒꯤ ꯃꯍꯩꯗ ꯕ꯭ꯔꯤꯇꯤꯁꯅ ꯆꯣꯡꯉꯦ꯫ ꯆꯣꯡꯉꯒ ꯕ꯭ꯔꯤꯇꯤꯁꯅ ꯍꯥꯀꯠꯆꯕꯅ ꯂꯣꯏꯔꯦꯕ꯫ "Oh, oh, oh, what is this?" ꯍꯥꯏꯅ ꯍꯥꯏꯔꯦ꯫ ꯍꯥꯏꯔ ꯂꯣꯏꯔ ꯀꯔꯤ ꯍꯥꯏ ꯈꯪꯕ꯭ꯔꯣ? "Oh my God, Meitei's God is very danger."